ꯑꯍꯥꯟꯕꯃꯛꯇꯗ ꯁꯤꯟꯊꯥ ꯁ꯭ꯇꯣꯔꯤ ꯃꯅꯤꯄꯨꯔ ꯆꯦꯅꯦꯜ ꯑꯁꯤꯒꯤ ꯃꯥꯏꯀꯩꯗꯒꯤ ꯃꯤꯇꯩ ꯂꯩꯃꯅ ꯃꯥꯏꯔꯛꯄꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯤꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯔꯒ ꯂꯥꯛꯆꯔꯤ꯫ ꯋꯥꯔꯤ ꯑꯁꯤꯒꯤ ꯃꯃꯤꯡꯅ ꯃꯅꯦꯝ ꯁꯨꯅꯤꯡꯗꯕꯤ꯫ ꯋꯥꯔꯤ ꯑꯁꯤꯕꯨ ꯊꯥꯕꯤꯔꯛꯄꯤꯅ ꯁꯤꯌꯥꯍꯧꯕꯤꯖꯝ꯫ ꯋꯥꯔꯤ ꯑꯁꯤ ꯄꯥꯊꯣꯛꯆꯕꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯄꯤꯁꯛ ꯀꯧꯕꯤ ꯌꯥꯝꯅ ꯁꯨꯅꯤꯡꯗꯕꯤ ꯑꯍꯜ ꯑꯃ ꯂꯩꯔꯝꯃꯤ꯫ ꯃꯥꯒꯤ ꯃꯆꯥꯅꯤꯄꯥ ꯑꯃꯁꯨ ꯂꯩꯔꯝꯃꯤ꯫ ꯃꯆꯥꯅꯨꯄꯥꯒꯤ ꯃꯃꯤꯡꯅ ꯁꯅꯥꯇꯣꯝꯕ ꯀꯧꯏ꯫ ꯅꯣꯡꯃꯗꯤ ꯃꯃꯥ ꯃꯆꯥ ꯑꯅꯤꯁꯤ ꯌꯥꯝꯅ ꯀꯟꯅ ꯈꯟꯅꯔꯝꯃꯤ꯫ "ꯍꯥꯏ, ꯅꯨꯄꯥ ꯃꯆꯥ, ꯅꯪꯅ ꯈꯜꯂꯤꯁꯦ ꯀꯔꯤꯅꯣ? ꯑꯩꯕꯨ ꯃꯤꯃꯥꯡꯗ ꯌꯣꯜꯂꯒ ꯅꯪꯅ ꯅꯨꯡꯉꯥꯏꯔꯤꯕꯁꯦ ꯀꯗꯥꯏꯗꯅꯣ ꯍꯥꯏꯌꯨ?" "ꯀꯔꯤꯅꯣ ꯏꯃꯥꯅ ꯉꯁꯥꯏꯗꯒꯤ ꯃꯃꯩ ꯃꯀꯣꯛ ꯁꯝꯅꯗꯕ ꯋꯥ ꯃꯌꯥꯝ ꯑꯃ ꯄꯨꯊꯣꯛꯂꯒ ꯉꯥꯡꯕꯤꯔꯤꯁꯤꯕꯣ?" "ꯀꯔꯤ? ꯃꯃꯩ ꯃꯀꯣꯛ ꯁꯝꯅꯗꯕ ꯍꯥꯏꯗꯤ? ꯑꯩꯁꯦ ꯐꯔꯁꯨ ꯐꯠꯇ꯭ꯔꯁꯨ ꯅꯪꯕꯨ ꯍꯦꯛ ꯄꯣꯛꯂꯤꯕ ꯅꯃꯥꯅꯤꯅꯦ꯫ ꯃꯅꯤꯡ ꯂꯩꯀꯥꯏꯒꯤ ꯏꯆꯦ ꯇꯥꯊꯣꯠꯇ ꯅꯪꯅ ꯀꯔꯤ ꯍꯥꯏꯔꯝꯕ?" ꯉꯁꯥꯏꯗꯒꯤ ꯃꯃꯥꯅ ꯉꯥꯡꯂꯤꯕꯗꯨ ꯀꯔꯤꯅꯣ ꯈꯪꯂꯝꯗꯕ ꯁꯅꯥꯇꯣꯝꯕꯗꯨ ꯍꯧꯖꯤꯛꯇ ꯋꯥꯈꯜ ꯇꯥꯔꯛꯏ꯫ "ꯑꯣ, ꯀꯩꯁꯨ ꯍꯥꯏꯔꯝꯗꯦꯅ ꯑꯩꯗꯤ꯫ ꯏꯆꯝ ꯆꯝꯅ ꯑꯩꯈꯣꯏ ꯃꯥꯗꯤ ꯊꯕꯛ ꯁꯨꯅꯤꯡꯗꯕꯒꯤ ꯅꯥꯕ ꯍꯦꯛꯇ ꯍꯧꯏ꯫ ꯑꯗꯨꯒ ꯆꯥꯔꯝꯗꯥꯏꯗꯗꯤ ꯑꯅꯥꯕ ꯐꯩ, ꯑꯍꯥꯎꯕꯁꯨ ꯌꯥꯝꯅ ꯆꯥꯅꯤꯡꯏ ꯍꯥꯏꯔꯝꯕꯅꯦ꯫ ꯀꯅꯥꯅ ꯑꯃꯨꯛ ꯇꯝꯁꯤꯜꯂꯛꯄ ꯄꯥꯎꯅꯣ? ꯑꯣꯟꯊꯣꯛꯅ ꯊꯨꯅ ꯌꯧꯔꯛꯏꯗ꯫" ꯄꯤꯁꯛ ꯃꯆꯥꯒꯤ ꯊꯧꯁꯥꯗꯅ ꯍꯥꯏꯔꯛꯂꯤꯕ ꯋꯥꯗꯨ ꯇꯥꯕꯗ ꯈꯔ ꯁꯥꯎꯅꯤꯡꯅ ꯋꯥ ꯍꯥꯏꯔꯛꯏ꯫ "ꯍꯥꯏ, ꯃꯍꯥ ꯆꯟꯗꯥꯟ, ꯅꯪ ꯑꯃ ꯄꯣꯛꯂꯨꯗꯅ ꯑꯩꯁꯦ ꯃꯤꯃꯥꯡ ꯊꯣꯛꯂꯦ꯫ ꯑꯗꯨꯒꯨꯝꯕ ꯋꯥꯗꯨꯕꯨ ꯃꯤꯉꯣꯟꯗ ꯇꯝꯕ ꯍꯧꯅꯕ꯭ꯔꯣ? ꯅꯪꯅꯅꯦ, ꯃꯤ ꯈꯨꯗꯤꯡꯒꯤ ꯇꯝꯂꯝꯕꯅꯤꯅꯅꯦ, ꯏꯅꯥꯁꯤꯗꯅꯦ ꯇꯥꯔꯛꯂꯦ꯫ ꯃꯤꯅꯅꯦ ꯑꯩꯕꯨꯁꯨ ꯐꯅ ꯎꯕꯤꯗ꯭ꯔꯦꯅꯦ꯫ ꯑꯁ꯭ꯋꯥꯏ ꯐꯥꯎꯕ ꯆꯠꯀꯦꯁꯨ ꯃꯤꯅ ꯅꯣꯛꯅꯔꯦ꯫ ꯑꯩꯒꯤ ꯋꯥꯔꯤ ꯄꯨꯊꯣꯛ ꯄꯨꯊꯣꯛꯇꯅ ꯁꯥꯟꯅꯔꯦ꯫ ꯅꯪꯅ ꯃꯁꯤꯗ ꯊꯣꯛꯅꯕ ꯁꯤꯟꯕ ꯅꯠꯇ꯭ꯔꯣ?" ꯑꯁꯤ ꯍꯥꯏꯔꯒ ꯃꯈꯣꯡ ꯊꯤꯜꯂꯒ ꯀꯞꯇꯨꯅ ꯂꯩꯈ꯭ꯔꯦ꯫ ꯃꯃꯥꯒꯤ ꯃꯑꯣꯡꯗꯨꯗ ꯁꯅꯥꯇꯣꯝꯕꯗꯤ ꯅꯣꯛꯅꯤꯡꯕꯅ ꯂꯣꯏꯔꯦ꯫ ꯑꯗꯨꯕꯨ ꯍꯦꯛ ꯅꯣꯛꯂꯨꯕ ꯃꯇꯝꯗ ꯃꯃꯥꯅ ꯃꯉꯣꯟꯗ ꯆꯩꯔꯛꯇꯣꯏꯕ ꯃꯌꯥꯝꯗꯨ ꯎꯔꯦ꯫ ꯑꯗꯨꯅ ꯀꯔꯤꯁꯨ ꯍꯥꯏꯔꯝꯗꯅ ꯊꯣꯛꯈ꯭ꯔꯦ꯫ ꯃꯥꯅ ꯁꯨꯝ ꯊꯣꯛꯂꯛꯄꯗ ꯂꯝꯕꯤꯗ ꯃꯇꯥꯎ ꯁꯅꯥꯔꯦꯝꯕꯁꯨ ꯊꯦꯡꯅꯔꯝꯃꯤ꯫ "ꯏꯇꯥꯎ, ꯅꯪꯕꯨ ꯀꯗꯥꯏꯗ ꯆꯠꯂꯨꯗꯣꯏꯅꯣ? ꯎꯗ ꯀꯨꯏꯔꯦꯅꯦ ꯏꯇꯥꯎꯗꯤ꯫ ꯑꯩꯈꯣꯏꯒꯁꯦ ꯂꯣꯏꯅ ꯀꯥꯎꯈ꯭ꯔꯕ ꯃꯥꯜꯂꯦ꯫ ꯁꯦꯟꯁꯨ ꯌꯥꯝꯅ ꯄꯥꯏꯔꯦ ꯍꯥꯏꯅ ꯄꯥꯎ ꯇꯥꯏꯅꯦ꯫" ꯁꯅꯥꯔꯦꯝꯕꯁꯨ ꯃꯇꯥꯎꯅ ꯀꯧꯔꯛꯂꯤꯕꯗꯨꯒꯤ ꯃꯥꯏꯀꯩꯗ ꯑꯣꯟꯊꯣꯛꯇꯨꯅ ꯋꯥ ꯈꯨꯝꯃꯤ꯫ "ꯀꯗꯥꯏꯗꯒꯤ ꯋꯥꯅꯣꯗ ꯏꯇꯥꯎ, ꯅꯪꯁꯨ ꯑꯣꯟꯊꯣꯛ ꯑꯣꯟꯊꯣꯛꯄ ꯋꯥ ꯉꯥꯛꯇ ꯍꯥꯏ ꯂꯩꯔꯦꯗ꯫ ꯊꯪꯅꯕ ꯈꯨꯜ ꯑꯃꯗ ꯎ ꯈꯔ ꯈꯥꯏꯕ ꯆꯠꯄꯗ ꯐꯪꯂꯛꯄ ꯁꯦꯟꯗꯣ ꯇꯨꯡꯁꯤꯟꯕ ꯈꯛꯇꯅꯤ꯫ ꯀꯥ ꯍꯦꯟꯅ ꯁꯦꯟ ꯊꯨꯝꯒ ꯄꯥꯏꯕ ꯅꯠꯇꯦ꯫ ꯏꯇꯥꯎꯗꯤ ꯀꯝꯗꯧꯔꯤ? ꯎꯈꯤꯗꯕꯁꯨ ꯀꯨꯏꯔꯦ꯫" "ꯑꯩꯕꯨꯗꯤ ꯍꯥꯃꯨ ꯍꯥꯃꯨꯅꯤ꯫ ꯑꯗꯣ ꯏꯇꯥꯎ, ꯅꯪꯕꯨ ꯅꯨꯄꯤ ꯊꯤꯔꯔꯣꯏ ꯍꯥꯏꯔꯣ? ꯊꯕꯛ ꯊꯕꯛꯅ ꯑꯗꯨꯝ ꯇꯧꯔ ꯂꯩꯕꯗ ꯀꯣꯟꯅ ꯑꯃꯨꯛ ꯅꯨꯄꯤ ꯊꯤꯕ ꯈꯪꯉꯣꯏꯀꯣ꯫ ꯑꯩꯅꯅꯦ ꯍꯥꯏꯗꯣꯏꯗꯤ ꯅꯨꯄꯤ ꯊꯤꯕ ꯌꯥꯔꯤꯀꯥꯟꯗ, ꯃꯇꯝ ꯂꯩꯔꯤꯀꯥꯟꯗ ꯊꯤꯍꯧꯔꯣ꯫ ꯑꯩꯁꯨ ꯈꯔ ꯂꯩꯔꯗꯤ ꯅꯨꯄꯤ ꯄꯨꯁꯤꯜꯂꯒꯦ ꯍꯥꯏꯅ ꯈꯜꯂꯤꯌꯦ꯫ ꯅꯨꯄꯤꯅꯁꯨ ꯂꯨꯍꯣꯡꯕꯒꯤ ꯋꯥ ꯃꯌꯥꯝ ꯀꯟꯅ ꯍꯧꯗꯣꯛꯂꯛꯏ ꯍꯟꯗꯛꯇꯤ꯫" ꯁꯅꯥꯔꯦꯝꯕꯗꯨ ꯅꯣꯛꯂꯒ, "ꯑꯗꯨꯅꯕꯨ ꯐꯔꯦꯅꯦ, ꯅꯪꯒꯤꯗꯤ ꯑꯃꯕꯨ ꯂꯩꯔꯤꯌꯦ, ꯑꯩꯒꯤꯗꯤ ꯊꯕꯛ ꯑꯃ ꯇꯧꯔꯤꯉꯩꯗ ꯅꯨꯄꯤꯁꯨ ꯈꯪꯅꯕꯒꯤ ꯃꯇꯝ ꯁꯪꯗꯦ꯫ ꯀꯔꯝ ꯊꯣꯛꯑꯗꯣꯏꯅꯣ ꯈꯪꯗ꯭ꯔꯦꯗ ꯏꯇꯥꯎ꯫ ꯑꯗꯣ ꯏꯇꯥꯎ, ꯋꯥ ꯑꯃꯇ ꯍꯥꯏꯍꯧꯒꯦ ꯉꯁꯤ ꯊꯦꯡꯅꯔꯤꯉꯩꯁꯤꯗ꯫ ꯍꯌꯦꯡꯋꯥꯏ ꯅꯆꯥ ꯏꯆꯥ ꯄꯤꯅꯁꯦ, ꯇꯨꯡꯗꯁꯨ ꯃꯔꯤ ꯑꯗꯨꯝ ꯆꯦꯟꯅꯅꯕ꯫" ꯍꯟꯗꯛ ꯑꯃꯨꯛꯇꯤ ꯁꯅꯥꯔꯦꯝꯕꯗꯨ ꯃꯈꯣꯟ ꯊꯣꯛꯅ ꯅꯣꯛꯂꯛꯏ꯫ "ꯀꯔꯤꯅꯣ ꯏꯇꯥꯎ? ꯅꯪꯅ ꯉꯥꯡꯂꯤꯕ ꯃꯌꯥꯝꯗꯨꯕꯣ? ꯅꯨꯄꯤ ꯐꯥꯎꯕ ꯊꯤꯗ꯭ꯔꯤ, ꯑꯗꯨꯒ ꯏꯆꯥ ꯏꯆꯥ ꯄꯤꯅꯕꯒꯤ ꯋꯥꯔꯤ ꯐꯥꯎꯕ ꯂꯣꯏꯁꯤꯜꯂꯛꯑꯦ꯫ ꯃꯗꯨꯒꯤ ꯋꯥꯗꯨꯗꯤꯅꯦ, ꯀꯣꯟꯅ ꯈꯟꯅꯔꯁꯤ꯫ ꯐꯔꯦ, ꯑꯩꯁꯨ ꯊꯦꯡꯈ꯭ꯔꯅꯤ, ꯑꯃꯨꯛ ꯆꯠꯂꯒꯦ꯫ ꯏꯇꯥꯎꯁꯨ ꯂꯩꯕꯤꯍꯧꯔꯣ꯫" "ꯍꯣꯏ, ꯍꯣꯏ, ꯏꯇꯥꯎ꯫" ꯑꯁꯤ ꯍꯥꯏꯔꯝꯗꯨꯅ ꯃꯥꯒꯤ ꯃꯥꯒꯤ ꯆꯠꯀꯗꯕ ꯃꯥꯏꯀꯩꯗ ꯆꯠꯅꯈ꯭ꯔꯦ꯫ ꯁꯅꯥꯇꯣꯝꯕꯗꯤ ꯃꯥꯒꯤ ꯈꯪꯅꯕ ꯅꯨꯄꯤ ꯎꯅꯕ ꯊꯣꯛꯂꯛꯄꯅꯤ꯫ ꯇꯝꯐꯥꯁꯨ ꯈꯨꯜꯒꯤ ꯂꯝꯄꯥꯛ ꯂꯩꯔꯤꯕ ꯑꯗꯣꯝꯗ ꯃꯊꯟꯇ ꯂꯦꯞꯇꯨꯅ ꯁꯅꯥꯇꯣꯝꯕ ꯉꯥꯏꯗꯨꯅ ꯂꯩꯕꯗꯨ ꯁꯅꯥꯇꯣꯝꯕꯅ ꯎꯔꯝꯃꯤ꯫ ꯃꯅꯥꯛꯇ ꯄ꯭ꯔꯞ ꯄ꯭ꯔꯞ ꯆꯪꯁꯤꯜꯂꯛꯇꯨꯅ ꯀꯧꯔꯛꯏ, "ꯇꯝꯐꯥ, ꯀꯌꯥꯝ ꯀꯨꯏꯔꯒꯦ ꯉꯥꯏꯕ?" ꯇꯝꯐꯥ ꯏꯁꯧ ꯍꯥꯏꯐꯦꯠ ꯂꯥꯡꯗꯨꯅ ꯋꯥ ꯈꯨꯝꯃꯤ꯫ "ꯀꯔꯤꯅꯣ? ꯉꯔꯥꯡ ꯑꯗꯨꯛ ꯐꯖꯅ ꯉꯁꯤꯗꯤ ꯈꯔ ꯉꯟꯇꯥ ꯂꯥꯛꯄꯤꯌꯨ ꯍꯥꯏꯈꯤꯕꯗꯨ ꯀꯔꯤ ꯋꯥꯈꯜ ꯈꯟꯗꯨꯅ ꯑꯃꯨꯛ ꯊꯦꯡꯕꯤꯔꯛꯂꯤꯕꯅꯣ? ꯑꯩꯅ ꯉꯥꯏꯔꯤꯕꯁꯦ ꯐꯅꯌꯥꯝꯗꯤ ꯀꯨꯏꯔꯕꯅꯦ꯫ ꯅꯪꯒꯤꯅꯦ, ꯃꯔꯝ ꯈꯪꯗꯕꯤꯗ ꯏꯁꯧ ꯍꯦꯛꯇ ꯂꯥꯡꯕꯗꯣ ꯇꯧꯕꯗꯣ ꯇꯧꯒꯅꯨꯅ ꯍꯥꯏꯕ ꯅꯠꯇ꯭ꯔꯣ ꯑꯩꯅ? ꯏꯃꯥꯒ ꯑꯃꯨꯛ ꯉꯥꯏꯍꯥꯛ ꯋꯥꯔꯤ ꯁꯥꯟꯅꯗꯨꯅ ꯂꯩꯊꯣꯛꯎꯔꯦ꯫ ꯑꯗꯒꯤ ꯑꯃꯨꯛ ꯌꯨꯝꯗꯒꯤ ꯊꯣꯛꯂꯛꯄ ꯂꯝꯕꯤꯗ ꯏꯇꯥꯎ ꯁꯅꯥꯔꯦꯝꯕꯒ ꯑꯃꯨꯛ ꯊꯦꯡꯅꯕꯒꯤ ꯋꯥꯔꯤ ꯋꯥꯇꯥꯏ ꯉꯥꯏꯍꯥꯛ ꯑꯃꯨꯛ ꯇꯧꯗꯨꯅ ꯑꯃꯨꯛ ꯂꯩꯕꯗꯨꯗ ꯊꯦꯡꯕꯅꯦ꯫ ꯑꯩꯁꯨ ꯐꯅ ꯉꯟꯅꯗꯤ ꯊꯣꯛꯂꯛꯀꯦꯅ ꯍꯣꯠꯅꯖꯕꯅꯦ, ꯍꯦꯛꯇ ꯌꯥꯗꯕꯅꯦ꯫" "ꯍꯣ, ꯈꯪꯖꯔꯦ, ꯌꯥꯖꯔꯦ꯫ ꯅꯣꯡꯃꯗ ꯉꯟꯅ ꯉꯟꯅ ꯂꯥꯛꯄꯒ ꯉꯥꯏꯔꯝꯕ ꯍꯥꯏꯕꯁꯦ ꯌꯥꯎꯗ꯭ꯔꯕꯅꯤ꯫ ꯑꯩꯅꯇꯕꯨ ꯏꯀꯥꯏ ꯈꯪꯗꯕꯤ ꯁꯥꯗꯅ ꯉꯟꯇꯥꯅ ꯉꯥꯏꯕꯅꯤ꯫" ꯁꯅꯥꯇꯣꯝꯕꯗꯤ ꯇꯝꯐꯥꯒꯤ ꯏꯁꯧꯗꯨꯗ ꯅꯣꯛꯂꯒ ꯋꯥ ꯈꯔ ꯍꯥꯏꯔꯛꯏ꯫ "ꯑꯉꯛꯄꯅꯤ, ꯅꯨꯄꯤ ꯅꯣꯏꯅ ꯄꯥꯝꯕ ꯏꯁꯧꯁꯤꯗꯤꯕꯤ ꯑꯔꯣꯏꯕꯤꯅꯤ꯫ ꯅꯣꯡꯃꯒꯤ ꯏꯁꯧ ꯂꯥꯡꯍꯧꯗ꯭ꯔꯗꯤ ꯇꯨꯝꯕ ꯆꯥꯕ ꯌꯥꯗꯕꯁꯦ ꯃꯉꯥꯏꯔꯦ꯫ ꯑꯩꯈꯣꯏ ꯃꯥꯁꯨꯅꯦ, ꯅꯨꯡꯇꯤꯒꯤ ꯏꯁꯧ ꯂꯥꯡꯗ꯭ꯔꯕꯗꯤ ꯆꯥꯕ ꯇꯨꯝꯕ ꯌꯥꯗꯕꯒꯤ ꯃꯑꯣꯡꯅꯤ ꯍꯧꯖꯤꯛ ꯇꯧꯔꯤꯁꯦ꯫ ꯅꯣꯏ ꯅꯃꯥ ꯁꯨꯅꯤꯡꯗꯅ ꯅꯨꯡꯉꯥꯏ ꯄꯥꯝꯕꯤꯗꯣ ꯑꯩ ꯍꯦꯛ ꯂꯥꯛꯄꯒ ꯀꯔꯝꯕ ꯃꯑꯣꯡꯗ ꯑꯣꯠꯀꯦ ꯍꯥꯏꯗꯣ ꯌꯦꯡꯉꯨ ꯅꯪꯁꯨ꯫ ꯑꯗꯨꯛ ꯌꯥꯝꯅ ꯁꯨꯅꯤꯡꯗꯕꯤ ꯅꯨꯄꯤꯗꯣ ꯑꯩ ꯑꯃꯨꯛꯐꯥꯎ ꯊꯦꯡꯅꯗ꯭ꯔꯤ꯫ ꯅꯪꯅꯕꯨꯗꯤ ꯁꯥꯎꯅꯤꯡꯂꯝꯅꯤ ꯑꯩꯅ ꯍꯥꯏꯔꯤꯕ ꯋꯥꯁꯦ꯫" "ꯁꯥꯎꯅꯤꯡꯗꯦꯗ, ꯑꯆꯨꯝꯕ ꯍꯥꯏꯕꯕꯨ ꯀꯔꯤꯒꯤ ꯁꯥꯎꯅꯤꯡꯗꯣꯏꯅꯣ? ꯑꯩꯅꯁꯨ ꯃꯤꯗ ꯑꯗꯨꯝ ꯍꯥꯏ, ꯀꯔꯤꯁꯨ ꯈꯟꯗꯦ꯫ ꯇꯧꯏꯕꯨ ꯇꯧꯏ ꯍꯥꯏꯕꯅꯤ, ꯃꯁꯤꯗ ꯊꯑꯣꯏꯅ ꯍꯦꯛꯇ ꯈꯟꯖꯅꯤꯡꯉꯥꯏ ꯂꯩꯇꯦꯀꯣ꯫ ꯑꯩꯒꯤ ꯏꯃꯥ ꯑꯣꯏꯔꯁꯨꯅꯦ, ꯀꯩꯗꯧꯅꯨꯡꯗ ꯀꯟꯈꯠꯇꯨꯅ ꯊꯝꯃꯣꯏꯀꯣ꯫ ꯐꯔꯦꯁꯦ, ꯃꯁꯤꯒꯤ ꯋꯥꯁꯦ ꯇꯣꯛꯂꯁꯦ꯫ ꯏꯕꯥꯅꯤꯒꯤ ꯑꯣꯏꯕ ꯋꯥ ꯈꯔ ꯈꯟꯅꯁꯦ꯫" ꯉꯁꯥꯏ ꯃꯈꯩ ꯑꯇꯣꯞꯄ ꯋꯥꯔꯤ ꯇꯧꯔꯝꯂꯒ ꯃꯈꯣꯏ ꯑꯅꯤꯒꯤ ꯋꯥꯔꯤ ꯁꯠ ꯂꯥꯎꯅ ꯑꯣꯟꯁꯤꯜꯂꯛꯄꯗꯨꯗ ꯇꯝꯐꯥꯗꯨ ꯅꯣꯛꯂꯛꯏ꯫ ꯑꯗꯨꯒ "ꯀꯔꯤ ꯋꯥꯅꯣ?" ꯍꯥꯏꯅ ꯍꯪꯂꯛꯏ꯫ "ꯀꯔꯤ ꯑꯔꯨꯕ ꯋꯥ ꯂꯩꯒꯦ ꯏꯕꯥꯅꯤꯅ ꯁꯥꯟꯅꯗꯣꯏꯁꯤꯕꯣ? ꯍꯥꯏꯒꯗꯕ ꯂꯩꯔꯕꯗꯤ ꯁꯠ ꯁꯠ ꯍꯥꯏꯔꯣ꯫ ꯃꯇꯝꯁꯦ ꯊꯦꯡꯈꯤꯅꯤ ꯌꯨꯝ ꯍꯟꯖꯟꯕꯗ꯫" "ꯑꯇꯩ ꯀꯔꯤꯁꯨ ꯅꯠꯇꯦꯗ꯫ ꯏꯕꯥꯅꯤꯁꯦ ꯀꯔꯝ ꯀꯥꯟꯗ ꯂꯨꯍꯣꯡꯁꯦ ꯍꯥꯏꯅꯣ? ꯑꯩꯁꯨ ꯆꯍꯤꯗꯤ ꯐꯅꯌꯥꯝ ꯌꯥꯝꯁꯤꯜꯂꯛꯂꯦ꯫ ꯈꯔ ꯂꯩꯔꯒꯗꯤ ꯃꯤꯅ ꯑꯔꯤꯕ ꯀꯥꯏꯅ ꯂꯛꯅꯔꯅꯤ꯫ ꯃꯗꯨꯐꯥꯎꯗꯤꯅꯦ ꯇꯥꯍꯟꯅꯤꯡꯗꯦ ꯑꯩꯁꯨ꯫ ꯑꯗꯨꯅ ꯉꯁꯤꯁꯦ ꯑꯔꯦꯞꯄ ꯋꯥ ꯑꯃ ꯍꯥꯏꯅꯁꯤ ꯏꯕꯥꯅꯤ꯫" ꯇꯝꯐꯥꯁꯨ ꯑꯗꯨꯃꯛ ꯈꯨꯝꯃꯛꯏ, "ꯑꯩꯁꯨ ꯃꯗꯨꯒꯤ ꯋꯥꯗꯣ ꯍꯧꯗꯣꯛꯀꯦ ꯍꯥꯏꯅ ꯈꯜꯂꯝꯕꯅꯤ꯫ ꯂꯨꯍꯣꯡꯂꯁꯤ ꯍꯥꯏꯔꯗꯤ ꯅꯣꯏ ꯅꯃꯥꯗꯣ ꯊꯥꯔꯛꯑꯣ, ꯑꯗꯨꯒ ꯋꯥ ꯄꯨꯝꯕ ꯂꯣꯏꯁꯤꯟꯅꯅꯕ꯫ ꯆꯦꯟꯕ ꯆꯣꯡꯕꯁꯦ ꯑꯩꯗꯤ ꯀꯌꯥ ꯄꯥꯝꯗꯦ, ꯑꯗꯨꯅ ꯂꯦꯝꯅ ꯍꯥꯏꯅ ꯁꯤꯡꯅꯔꯒ ꯍꯣꯡꯁꯦ꯫" "ꯍꯣꯏ, ꯅꯪꯒꯤ ꯑꯄꯥꯝꯕꯗꯨꯃꯛ ꯇꯧꯅꯕ ꯍꯣꯠꯅꯒꯦ꯫ ꯍꯣꯔꯦꯟꯗꯤ ꯏꯃꯥꯗ ꯋꯥꯁꯦ ꯍꯧꯗꯣꯛꯂꯒꯦ, ꯑꯗꯨꯒ ꯑꯊꯨꯕꯤꯗ ꯂꯨꯍꯣꯡꯅꯕ ꯁꯤꯜꯂꯁꯤ꯫" "ꯍꯣꯏ, ꯑꯗꯨꯝꯅ ꯇꯧꯔꯣ꯫ ꯑꯗꯨꯗꯤ ꯋꯥꯔꯤꯁꯦ ꯃꯇꯥꯡꯁꯤꯗ ꯑꯗꯨꯝ ꯂꯣꯏꯁꯤꯜꯂꯁꯦ꯫ ꯃꯇꯝꯁꯤꯁꯨ ꯐꯅ ꯊꯦꯡꯂꯦ꯫ ꯌꯨꯝꯗ ꯍꯟꯅꯕ ꯇꯧꯔꯒꯦ ꯑꯩꯁꯨ꯫ ꯅꯪꯁꯨ ꯍꯜꯂꯣ꯫" ꯍꯣꯏ ꯍꯣꯏ ꯍꯥꯏꯅꯔꯒ ꯃꯌꯨꯝ ꯃꯌꯨꯝꯗ ꯍꯟꯅꯈ꯭ꯔꯦ꯫ ꯅꯨꯃꯤꯗꯥꯡꯒꯤ ꯃꯇꯝꯅꯤ꯫ ꯁꯅꯥꯇꯣꯝꯕꯅ ꯆꯥꯛ ꯊꯣꯡꯂꯤ꯫ ꯃꯃꯥ ꯏꯕꯦꯝꯃ ꯄꯤꯁꯛꯅ ꯐꯛꯂꯥꯡꯗ ꯉꯥꯗꯨꯅ ꯀꯟꯅ ꯎꯏꯔꯤ꯫ ꯃꯃꯥꯒꯤ ꯃꯇꯧꯁꯤꯗ ꯋꯥ ꯉꯥꯡꯉꯛꯏ꯫ "ꯅꯨꯃꯤꯠ ꯍꯦꯛ ꯊꯣꯛꯂꯛꯄꯗꯒꯤ ꯈꯨꯜ ꯂꯩꯀꯥꯏ ꯀꯣꯏꯔꯨꯔꯕꯅꯤꯅ ꯍꯧꯖꯤꯛꯇ ꯋꯥꯔꯗꯨꯅ ꯎꯏꯔꯤꯅꯤꯅꯦ꯫ ꯏꯃꯨꯡꯒꯤ ꯊꯕꯛ ꯏꯟꯈꯥꯡ ꯄꯨꯝꯕ ꯅꯨꯄꯥ ꯑꯩꯅ ꯂꯣꯏꯅ ꯇꯧꯕ ꯉꯝꯃꯤꯗꯀꯣ, ꯏꯃꯥ ꯅꯪꯒꯤ ꯄꯨꯛꯆꯦꯜꯁꯦ꯫" ꯃꯆꯥꯅ ꯀꯔꯤꯅꯣ ꯃꯨꯔꯨꯝ ꯃꯨꯔꯨꯝ ꯁꯣꯟꯕꯗꯨ ꯍꯥꯏꯐꯦꯠ ꯇꯥꯒꯨꯝ ꯂꯥꯛꯀꯨꯝ ꯇꯧꯈꯤꯕꯗꯨꯗ ꯄꯤꯁꯛ ꯑꯗꯨ ꯃꯤꯀꯞ ꯊꯣꯛꯂꯛꯏ꯫ "ꯍꯥꯏ, ꯀꯔꯤꯅꯣ ꯅꯪꯅ ꯃꯨꯔꯨꯝ ꯃꯨꯔꯨꯝꯒ ꯁꯣꯜꯂꯤꯗꯨꯅ? ꯇꯨꯃꯤꯟꯅ ꯍꯥꯏꯗꯣꯏ ꯁꯔꯨꯛ ꯇꯥꯅꯕ ꯍꯥꯏꯕ ꯀꯩꯗꯧꯒꯦ? ꯆꯥꯛꯇꯨꯅ ꯂꯣꯏꯗꯧꯕ ꯀꯌꯥꯝ ꯋꯥꯠꯂꯤꯕ? ꯁꯠ ꯁꯠ ꯂꯣꯏꯁꯜꯂꯣ꯫ ꯑꯩ ꯆꯥꯛꯇꯣ ꯆꯥꯔꯒ ꯄꯣꯊꯥꯅꯤꯡꯂꯕꯅꯤ꯫" ꯃꯃꯥꯒꯤ ꯋꯥꯇꯥꯁꯤꯗ ꯁꯅꯥꯇꯣꯝꯕꯗꯨ ꯁꯥꯎꯅꯤꯡꯂꯕꯅꯤ꯫ ꯅꯨꯃꯤꯠ ꯈꯨꯗꯤꯡꯒꯤ ꯃꯥꯅꯇ ꯊꯣꯡꯂꯒ ꯂꯩꯔꯕꯅꯤ꯫ ꯅꯣꯡ ꯐꯥꯗꯣꯛ ꯋꯥꯗꯨꯅ ꯄꯣꯊꯥꯅꯤꯡꯂꯕꯁꯨ ꯐꯪꯗꯦ꯫ ꯃꯃꯥꯗ ꯆꯥꯛ ꯊꯣꯡꯂꯣ ꯍꯦꯛ ꯍꯥꯏꯔꯨꯕꯗ ꯃꯃꯥꯅ ꯉꯝꯅꯕ ꯋꯥ ꯑꯃ ꯍꯦꯛꯇ ꯈꯨꯝꯃꯤ꯫ ꯑꯗꯨꯅ ꯇꯟꯗꯨꯅ ꯃꯥꯁꯨ ꯀꯔꯤꯁꯨ ꯍꯥꯏꯗ꯭ꯔꯕꯅꯤ꯫ ꯃꯆꯥꯅꯨꯄꯥꯅ ꯇꯨꯃꯤꯟꯅ ꯈꯨꯝꯗꯕꯤ ꯂꯩꯕꯁꯤꯗ ꯄꯤꯁꯛꯇꯨ ꯑꯃꯨꯛꯁꯨ ꯋꯥ ꯍꯥꯏꯔꯛꯏ꯫ "ꯅꯪꯕꯨ ꯅꯅꯥꯗꯨ ꯇꯥꯗꯕ꯭ꯔꯣ? ꯉꯁꯥꯏꯗꯒꯤ ꯀꯧ ꯉꯥꯡꯂꯤꯕꯁꯦ ꯀꯔꯤ ꯑꯣꯏꯅ ꯇꯥꯒꯦ ꯅꯪꯕꯣ? ꯃꯁꯤꯕꯨ ꯉꯥꯎꯔꯕ ꯈꯪꯗꯦꯅꯦ꯫ ꯉꯁꯥꯏꯗꯒꯤ ꯋꯥ ꯍꯪꯂꯤꯕꯁꯦ ꯈꯨꯝꯗꯕꯤꯗ ꯂꯩꯅꯦ꯫" ꯁꯅꯥꯇꯣꯝꯕꯤꯒꯤ ꯅꯥꯛꯇ ꯆꯪꯁꯤꯜꯂꯒ ꯍꯧꯅ ꯍꯦꯛꯇ ꯀꯧꯁꯤꯜꯂꯤ꯫ ꯃꯃꯥꯒꯤ ꯃꯑꯣꯡꯁꯤꯗ ꯁꯅꯥꯇꯣꯝꯕꯗꯨ ꯏꯈꯪ ꯈꯪꯅ ꯂꯥꯎꯔꯛꯏ꯫ "ꯀꯔꯤꯅꯣ ꯏꯃꯥ, ꯑꯗꯨꯛ ꯀꯟꯅ ꯀꯧꯔꯤꯕꯗꯨꯕꯣ? ꯇꯞꯅ ꯀꯧꯔꯁꯨ ꯌꯥꯕꯗꯣ꯫ ꯍꯧꯖꯤꯛꯇ ꯅꯪꯅ ꯑꯆꯨꯝꯕꯒ ꯁꯥꯗꯅꯒ ꯇꯧꯔꯤꯅꯦ꯫ ꯉꯁꯥꯏꯗꯒꯤ ꯑꯩꯅ ꯀꯧꯔꯤꯕꯗꯣ ꯅꯪ ꯀꯔꯤ ꯑꯣꯏꯅ ꯇꯥꯒꯦ? ꯆꯥꯛꯇꯣ ꯁꯠ ꯂꯣꯏꯁꯜꯂꯨ꯫ ꯑꯩ ꯇꯨꯝꯅꯤꯡꯕꯅ ꯂꯣꯏꯔꯕꯅꯤ꯫ ꯏꯃꯥꯕꯨ ꯌꯥꯝꯅ ꯋꯥꯔꯕꯣ? ꯋꯥꯔꯝꯃꯅꯤꯅꯦ꯫ ꯉꯁꯥꯏꯗꯒꯤ ꯀꯣꯏꯕ ꯌꯥꯕ ꯀꯣꯏꯔꯨꯔꯦ, ꯃꯤꯋꯥ ꯉꯥꯡꯅꯔꯨꯔꯕꯅꯤꯅ꯫ ꯐꯅꯤ, ꯐꯅꯤ, ꯅꯆꯥ ꯆꯥꯛ ꯂꯣꯏꯁꯤꯟꯖꯔꯒꯦ, ꯑꯗꯨꯒ ꯏꯃꯥꯒꯤ ꯍꯥꯕ ꯌꯥꯅꯕ ꯁꯤꯟꯖꯔꯒꯦ꯫ ꯁꯅꯥꯇꯣꯝꯕ, ꯀꯔꯤꯅꯣ ꯅꯪꯅ ꯉꯥꯡꯂꯤꯕ ꯋꯥꯗꯣ? ꯑꯩꯁꯤꯕꯨ ꯅꯪꯅ ꯀꯔꯤ ꯑꯣꯏꯅ ꯈꯟꯒꯦ? ꯑꯍꯜ ꯂꯃꯟꯅ ꯋꯥꯔꯛꯇꯕꯒꯤ ꯋꯥꯉꯥꯡꯗꯣ ꯉꯥꯡꯒꯅꯨ꯫ ꯃꯤꯅ ꯇꯥꯛꯄꯤ ꯇꯝꯕꯤꯗꯕꯅꯤ ꯈꯟꯈꯤꯅꯤ꯫ ꯃꯃꯥꯅ ꯉꯥꯡꯂꯤꯉꯩ ꯆꯥꯛꯇꯨ ꯂꯣꯏꯁꯤꯜꯂꯒ ꯊꯤꯕꯤꯔꯝꯃꯤ, ꯑꯗꯨꯒ ꯃꯃꯥꯒꯤ ꯁꯔꯨꯛꯇꯨ ꯄꯤꯔꯛꯏ꯫ ꯁꯦ, ꯏꯃꯥ, ꯆꯥꯛ ꯆꯥꯔꯣ, ꯑꯗꯨꯒ ꯇꯨꯝꯃꯨꯔꯣ꯫ ꯁ꯭ꯋꯥꯏꯗ ꯑꯃꯨꯛꯅꯦ, ꯆꯕꯦꯡ ꯆꯕꯦꯡ ꯉꯥꯡꯂꯒ ꯂꯩꯔꯅꯨ, ꯑꯩ ꯊꯕꯛ ꯌꯥꯝꯃꯤ꯫ ꯀꯔꯤ ꯏꯟꯁꯥꯡꯅꯣ ꯅꯪꯅ ꯊꯣꯡꯂꯤꯁꯤꯕꯣ? ꯑꯁꯤ ꯍꯥꯏꯔꯒ ꯇꯦꯡꯀꯣꯠꯇꯨ ꯊꯥꯡꯒꯠꯂꯒ ꯌꯦꯡꯉꯤ꯫ ꯏꯁ! ꯁꯧꯒ꯭ꯔꯤ ꯊꯣꯡꯕ ꯑꯣꯏꯔ ꯃꯥꯜꯂꯦꯅꯦ꯫ ꯁꯤꯕꯨ ꯀꯅꯥꯅ ꯆꯥꯗꯣꯏꯅꯣ? ꯑꯇꯩ ꯏꯟꯁꯥꯡ ꯂꯩꯇ꯭ꯔꯕ꯭ꯔꯣ? ꯅꯪꯅ ꯉꯁꯤ ꯑꯣꯏꯅ ꯊꯣꯡꯂꯤꯁꯤꯕꯣ? ꯉꯥꯔꯧꯒ ꯌꯥꯎꯗꯕ꯭ꯔꯣ? ꯏꯃꯥ, ꯉꯁꯤꯒꯤꯗꯤ ꯄꯥꯡꯅ ꯄꯥꯡꯅꯕ ꯆꯥꯔꯣ꯫ ꯀꯗꯥꯏꯗꯒꯤ ꯉꯥꯔꯧꯅꯣ? ꯉꯥ ꯂꯩꯅꯕ ꯁꯦꯟ ꯍꯦꯟꯅ ꯂꯩꯇꯦ꯫ ꯏꯃꯨꯡꯁꯤꯗ ꯑꯩꯅ ꯊꯕꯛ ꯑꯃꯨꯛꯁꯨ ꯁꯨꯕ, ꯏꯃꯨꯡꯒꯤ ꯊꯕꯛꯁꯨ ꯑꯃꯨꯛ ꯍꯣꯠꯅꯕ ꯉꯝꯗ꯭ꯔꯦ꯫ ꯏꯃꯥꯁꯨ ꯃꯇꯦꯡ ꯈꯔ ꯇꯧꯕ ꯅꯠꯇꯦ꯫ ꯏꯊꯟꯇꯅ ꯂꯣꯏꯅ ꯉꯝꯅꯕ ꯍꯣꯠꯅꯕꯗ ꯁꯤꯗꯧꯔꯦ꯫ ꯅꯪꯒꯤꯗꯨꯗꯤ ꯈꯔ ꯍꯦꯟꯃꯟꯗ꯭ꯔꯣ? ꯅꯪꯁꯦ ꯑꯩꯅ ꯆꯥꯎꯅꯕꯅꯦ ꯍꯣꯠꯅꯔꯛꯄꯗꯅꯦ ꯀꯅꯥꯗꯒꯤ ꯃꯇꯦꯡ ꯑꯃꯠꯇ ꯂꯧꯔꯛꯇꯦꯀꯣ꯫ ꯏꯊꯟꯇꯅ ꯂꯣꯏꯅ ꯉꯝꯅꯕ ꯍꯣꯠꯅꯔꯛꯄꯅꯤ꯫ ꯅꯄꯥꯅꯁꯨ ꯉꯟꯇꯥꯅ ꯍꯦꯛ ꯍꯨꯟꯗꯣꯛꯄꯤꯔꯝꯂꯦꯗꯣ꯫ ꯑꯩꯅꯦ ꯋꯥ ꯃꯈꯥ ꯇꯥꯍꯟꯒꯅꯨ꯫ ꯅꯪꯁꯨ ꯉꯝꯅꯕ ꯂꯣꯏꯅ ꯍꯣꯠꯅꯧ꯫ ꯑꯁꯤ ꯍꯥꯏꯔꯒ ꯆꯥꯛ ꯆꯥꯈꯣꯝ ꯑꯃ ꯑꯅꯤ ꯆꯥꯔꯒ ꯃꯈꯨꯠ ꯍꯥꯝꯗꯨꯅ ꯍꯧꯒꯠꯈ꯭ꯔꯦ꯫ ꯃꯃꯥ ꯍꯦꯛ ꯍꯧꯒꯠꯇꯨꯅ ꯊꯣꯛꯈꯤꯕꯒ ꯁꯅꯥꯇꯣꯝꯕꯗꯨ ꯃꯊꯟꯇ ꯆꯕꯦꯠ ꯆꯕꯦꯠ ꯉꯥꯡꯂꯒ ꯂꯩꯍꯧꯔꯤ꯫ ꯃꯁꯤꯗꯕꯨ ꯀꯃꯥꯏꯅ ꯃꯤꯅ ꯅꯨꯡꯁꯤꯗꯣꯏꯅꯣ? ꯑꯃꯗꯨꯒꯤ ꯁꯛꯇꯥꯃꯛꯅꯦ ꯅꯨꯡꯉꯥꯏꯗꯧꯔꯤꯗ꯫ ꯃꯅꯦꯝ ꯃꯃꯧ ꯉꯝꯅꯕ ꯍꯦꯛ ꯉꯥꯡꯅꯕ ꯍꯥꯏꯗꯨꯅꯤ꯫ ꯋꯥꯔꯤꯁꯨ ꯐꯖꯅ ꯁꯥꯟꯅꯍꯧꯗ꯭ꯔꯦ꯫ ꯐꯔꯦ, ꯍꯌꯦꯡ ꯍꯦꯛ ꯍꯥꯏꯕ ꯍꯥꯏꯗꯨꯅꯤ꯫ ꯉꯁꯤꯒꯤꯗꯤ ꯑꯣꯏꯔꯔꯣꯏ꯫ ꯑꯁꯤ ꯍꯥꯏꯗꯨꯅ ꯃꯥꯁꯨ ꯆꯥꯛ ꯆꯥꯔꯒ ꯂꯣꯏꯁꯤꯟꯗꯨꯅ ꯀꯥꯗ ꯇꯨꯝꯕ ꯆꯪꯈ꯭ꯔꯦ꯫ ꯃꯇꯝ ꯈꯔꯒꯤ ꯇꯨꯡꯅꯤ ꯁꯅꯥꯇꯣꯝꯕꯅ ꯃꯃꯥꯗ ꯃꯥꯒꯤ ꯅꯨꯄꯤ ꯍꯥꯏꯅꯕ ꯆꯠꯅꯕ ꯋꯥꯐꯝ ꯈꯔ ꯍꯧꯗꯣꯛꯂꯛꯂꯤ꯫ ꯃꯃꯥꯅꯁꯨ ꯃꯆꯥꯅ ꯍꯧꯗꯣꯛꯂꯤꯕ ꯋꯥꯐꯝꯗꯨ ꯍꯔꯥꯎ ꯍꯔꯥꯎꯅ ꯌꯥꯔꯝꯃꯤ꯫ ꯄꯤꯁꯛꯇꯤ ꯃꯃꯧ ꯅꯨꯄꯤ ꯂꯥꯛꯂꯅꯤ ꯈꯟꯕꯗ ꯌꯥꯝꯅ ꯍꯔꯥꯎꯔꯝꯃꯤ꯫ ꯍꯥꯟꯅꯗꯒꯤ ꯈꯔ ꯅꯨꯡꯉꯥꯏꯔꯒ ꯄꯥꯝꯕꯒ ꯃꯃꯧ ꯂꯥꯛꯂꯗꯤ ꯃꯥꯒꯤ ꯁꯦꯕꯥ ꯅꯤꯡꯊꯤꯅ ꯇꯧꯍꯟꯕ ꯌꯥꯔꯦ ꯍꯥꯏꯗꯨꯅ ꯈꯜꯂꯝꯃꯤ꯫ "ꯏꯃꯥ, ꯉꯁꯤ ꯑꯣꯏꯅ ꯆꯠꯂꯒ ꯍꯥꯏꯅꯍꯧꯔꯣ꯫ ꯑꯩꯁꯨ ꯃꯇꯥꯡ ꯆꯥꯔꯤꯉꯩꯗ ꯂꯨꯍꯣꯡꯕ ꯄꯥꯝꯃꯦ꯫ ꯏꯃꯥꯁꯨ ꯑꯍꯜ ꯑꯣꯏꯗ꯭ꯔꯤꯉꯩ ꯅꯃꯧꯅ ꯁꯦꯕꯥ ꯇꯧꯕꯗꯣ ꯄꯥꯝꯃꯦ꯫ ꯑꯗꯨꯅ ꯑꯊꯨꯕꯗ ꯍꯣꯡꯅꯕ ꯍꯥꯏꯅꯕꯤꯔꯨꯔꯣ꯫" "ꯍꯣꯏ, ꯍꯣꯏ, ꯏꯆꯥꯒꯤ ꯑꯄꯥꯝꯕꯗꯣ ꯏꯃꯥꯅ ꯄꯥꯡꯊꯣꯛꯀꯦ꯫ ꯏꯃꯥ ꯑꯃꯨꯛ ꯂꯣꯏꯁꯤꯜꯂꯨꯈꯤꯒꯦ꯫" ꯑꯁꯤ ꯍꯥꯏꯗꯨꯅ ꯏꯃꯨꯡꯗ ꯆꯪꯈ꯭ꯔꯦ꯫ ꯑꯁꯨꯝꯅ ꯇꯝꯐꯥꯒꯤ ꯃꯌꯨꯝꯗ ꯂꯥꯛꯇꯨꯅ ꯂꯨꯍꯣꯡꯕꯒꯤ ꯋꯥꯐꯝꯗꯨ ꯍꯧꯗꯣꯛꯂꯤ꯫ "ꯏꯆꯦ, ꯏꯆꯥ ꯑꯅꯤꯁꯨ ꯈꯪꯅꯕ ꯀꯨꯏꯔꯦ ꯍꯥꯏꯕꯅꯤ꯫ ꯑꯊꯨꯕꯤꯗꯅꯦ, ꯑꯩꯈꯣꯏꯁꯨ ꯑꯍꯜ ꯑꯣꯏꯗ꯭ꯔꯤꯉꯩꯁꯤꯗ ꯂꯨꯍꯣꯡꯕꯤꯔꯁꯤ꯫" "ꯍꯣꯏ, ꯍꯣꯏ, ꯑꯗꯣ ꯑꯩꯒꯤꯗꯤ ꯏꯆꯥꯁꯦ ꯃꯕꯨꯡ ꯑꯅꯤꯒꯤ ꯃꯅꯨꯡꯗ ꯅꯥꯏꯇꯣꯝ ꯁꯥꯠꯄꯤꯅꯤ꯫ ꯑꯗꯨꯅ ꯏꯆꯥꯁꯦ ꯑꯩꯒꯤꯗꯤ ꯅꯨꯄꯤ ꯊꯥꯅꯤ ꯈꯟꯖꯔꯤꯕꯅꯤ꯫ ꯏꯆꯥꯒꯤ ꯑꯁꯣꯏ ꯑꯔꯥꯟꯗ ꯑꯍꯩ ꯑꯍꯩꯇ ꯄꯨꯝꯕ ꯏꯅꯥꯎꯅ ꯇꯥꯛꯄꯤ ꯇꯝꯕꯤꯔꯒ ꯅꯤꯡꯊꯤꯅ ꯂꯩꯃꯤꯟꯅꯧ꯫" "ꯍꯣꯏ ꯏꯆꯦ, ꯑꯗꯨꯗꯤ ꯂꯨꯍꯣꯡꯕꯁꯦ ꯑꯊꯨꯕꯤꯗ ꯄꯥꯡꯊꯣꯛꯅꯕ ꯍꯣꯠꯅꯔꯁꯤ꯫" "ꯍꯌꯦꯡꯗꯣ ꯑꯉꯥꯡ ꯑꯅꯤꯒꯤ ꯀꯨꯊꯤ ꯍꯦꯛ ꯌꯦꯡꯂꯨꯔꯁꯤ, ꯑꯗꯨꯒ ꯂꯨꯍꯣꯡꯕꯒꯤ ꯃꯇꯝꯁꯦ ꯂꯦꯞꯅꯔꯁꯤ꯫" "ꯍꯣꯏ, ꯍꯣꯏ ꯏꯅꯥꯎ, ꯑꯗꯨꯝꯅ ꯇꯧꯔꯁꯤ꯫" ꯑꯁꯨꯝꯅ ꯃꯃꯥ ꯑꯅꯤꯗꯨ ꯃꯊꯪꯒꯤ ꯅꯨꯃꯤꯠꯇ ꯃꯆꯥ ꯑꯅꯤꯒꯤ ꯀꯨꯊꯤ ꯌꯦꯡꯂꯨꯔꯒ ꯑꯐꯕ ꯅꯨꯃꯤꯠ ꯄꯤꯔꯛꯑꯗꯨꯅ ꯂꯨꯍꯣꯡꯅꯕ ꯍꯥꯏꯅꯔꯦ꯫ ꯊꯥ 3ꯒꯤ ꯃꯇꯨꯡꯅꯤ ꯇꯝꯐꯥ ꯑꯃꯗꯤ ꯁꯅꯥꯇꯣꯝꯕꯗꯨ ꯂꯨꯍꯣꯡꯂꯦ꯫ ꯃꯃꯧ ꯐꯪꯂꯦ, ꯃꯃꯧꯒꯤ ꯁꯦꯕꯥ ꯐꯪꯂꯅꯤ ꯍꯥꯏꯅ ꯍꯔꯥꯎꯖꯔꯝꯕꯤ ꯄꯤꯁꯛ ꯑꯗꯨ ꯏꯁꯧ ꯀꯟꯅ ꯂꯥꯡꯂꯤ꯫ "ꯀꯔꯤꯅꯣ? ꯀꯔꯤꯅꯣ ꯍꯥꯏꯕꯅꯤꯗ? ꯃꯧ ꯑꯃ ꯑꯣꯏꯕꯒꯤ ꯑꯌꯨꯛ ꯉꯟꯅ ꯍꯧꯒꯠꯂꯒ ꯊꯕꯛ ꯂꯣꯏꯁꯟꯗꯦ꯫ ꯅꯨꯃꯤꯠꯁꯤꯅꯅꯦ ꯋꯥꯇꯣꯟ ꯌꯧꯔꯀꯥꯟ ꯍꯧꯒꯠꯂꯅꯤ꯫ ꯆꯥꯛ ꯄꯨꯊꯣꯔꯛꯎ, ꯑꯗꯨ ꯇꯧꯔꯛꯑꯣꯅ꯫ ꯍꯥꯏ ꯇꯝꯐꯥ, ꯅꯪꯕꯨ ꯀꯗꯥꯏꯗ ꯂꯩꯒꯦ? ꯑꯩꯒꯤ ꯅꯥꯛꯇ ꯑꯃꯨꯛꯇ ꯂꯥꯎꯅꯦ꯫" ꯇꯝꯐꯥ ꯍꯀꯥꯝ ꯋꯥ ꯋꯥ ꯆꯟꯕꯈꯩ ꯃꯄꯥꯟꯗ ꯊꯣꯛꯂꯛꯏ꯫ ꯃꯁꯝꯗꯨꯁꯨ ꯍꯥꯠꯇꯕꯒꯤ ꯏꯐꯥ ꯐꯥꯏ꯫ ꯃꯁꯤ ꯎꯕꯗ ꯄꯤꯁꯛꯇꯤ ꯍꯥꯟꯅꯗꯒꯤ ꯈꯔꯒ ꯁꯥꯎꯅꯤꯡꯕꯒ ꯑꯃꯨꯛ ꯍꯦꯟꯅ ꯁꯥꯎꯅꯤꯡꯅ ꯋꯥ ꯍꯥꯏꯔꯛꯏ꯫ "ꯍꯥꯏ, ꯇꯝꯐꯥ ꯅꯪꯕꯨ ꯅꯃꯥ ꯅꯄꯥꯅ ꯀꯔꯤꯁꯨ ꯇꯥꯛꯄꯤ ꯇꯝꯕꯤꯔꯛꯇꯕ꯭ꯔꯣ? ꯍꯧꯖꯤꯛ ꯑꯁꯨꯛ ꯊꯦꯡꯂꯕ ꯀꯥꯟꯁꯤꯗ ꯅꯁꯝ ꯅꯅꯥ ꯏꯐꯥ ꯐꯥꯈꯩ ꯍꯀꯥꯝ ꯋꯥ ꯋꯥ ꯆꯜꯂꯗꯨꯅ ꯊꯣꯛꯂꯛꯂꯤꯕꯗꯣ ꯌꯨꯝ ꯊꯪꯅꯕꯒꯤ ꯃꯤꯅ ꯎꯈ꯭ꯔꯒ ꯀꯔꯤ ꯍꯥꯏꯅꯅꯤ ꯈꯪꯗꯕ꯭ꯔꯣ ꯅꯀꯣꯛꯇꯨꯕꯣ?" ꯇꯝꯐꯥ ꯃꯅꯦꯝꯅ ꯆꯩꯔꯤꯕꯗꯨ ꯀꯔꯤꯁꯨ ꯊꯧꯁꯥꯗꯅ ꯍꯥꯏꯔꯛꯏ, "ꯀꯔꯤꯅꯣꯗ ꯏꯃꯥ, ꯑꯁꯨꯛ ꯉꯜꯂꯤꯁꯤꯕꯣ? ꯏꯃꯥꯅ ꯅꯨꯃꯤꯠ ꯊꯣꯛꯇ꯭ꯔꯤꯉꯩꯗꯒꯤ ꯍꯧꯒꯠꯂꯕꯅꯤꯅ ꯊꯦꯡꯕ ꯃꯥꯟꯕꯅꯦ꯫ ꯑꯗꯣ ꯑꯩꯈꯣꯏꯒꯤ ꯆꯥꯛꯀ ꯊꯣꯡꯂꯕꯣ ꯏꯃꯥ?" ꯄꯤꯁꯛ ꯃꯊꯕꯥꯛ ꯌꯩꯔꯒ, "ꯍꯔꯦ ꯍꯔꯦ, ꯀꯔꯤ ꯍꯥꯏꯕ ꯅꯪ ꯍꯧꯖꯤꯛꯀꯤꯗꯨꯕꯣ? ꯍꯦꯛ ꯍꯧꯒꯠꯄꯒ ꯆꯥꯛ ꯂꯣꯏꯔꯕ ꯍꯥꯏꯁꯤꯕꯨ ꯀꯔꯤꯅꯣ? ꯆꯥꯛꯇꯨ ꯅꯪꯅ ꯊꯣꯡꯒꯗꯕ ꯅꯠꯇ꯭ꯔꯣ?" "ꯆꯥꯛꯄꯨ ꯑꯩꯅ ꯊꯣꯡꯒꯗ꯭ꯔꯣ? ꯅꯪ ꯑꯃ ꯏꯆꯥꯎ ꯆꯥꯎꯅ ꯂꯩꯔꯤꯉꯩꯗ ꯑꯩꯅ ꯀꯩꯒꯤ ꯊꯣꯡꯗꯣꯏꯕ?" "ꯀꯔꯤꯅꯣꯗ ꯏꯃꯥ ꯅꯪꯁꯨ? ꯑꯩꯗꯤ ꯆꯨꯝꯅꯇꯒꯤ ꯆꯥꯛ ꯂꯣꯏꯔꯕꯅ ꯍꯪꯖꯕꯅꯦ꯫ ꯏꯃꯥꯁꯨ ꯅꯣꯡ ꯐꯥꯗꯣꯛ ꯆꯥꯛ ꯊꯣꯡꯕ ꯌꯥꯏꯅ꯫ ꯑꯩꯅꯗ ꯑꯗꯨꯝ ꯊꯣꯡꯂꯒ ꯆꯥꯅꯤ ꯍꯥꯏꯕ ꯂꯩꯕ꯭ꯔꯣ? ꯍꯥꯏ, ꯅꯪ ꯉꯁꯤꯒꯤꯅ ꯉꯁꯤ ꯑꯣꯏꯔꯦ꯫ ꯃꯇꯨꯡꯗ ꯑꯗꯨꯒꯨꯝꯕ ꯋꯥꯗꯣ ꯍꯥꯏꯔꯛꯄꯗ ꯄꯤꯁꯛ ꯑꯩꯒꯤꯅꯦ ꯏꯒꯨꯟ ꯈꯪꯍꯜꯂꯦ ꯈꯪꯉꯨ꯫ ꯆꯥꯛꯇꯣ ꯁꯠ ꯁꯠ ꯊꯣꯡꯗꯣꯛꯎꯔꯣ꯫ ꯊꯕꯛ ꯀꯥꯏꯁꯦ ꯑꯊꯨꯕꯗ ꯂꯣꯏꯁꯤꯜꯂꯒꯅꯦ ꯊꯝꯃꯝꯃꯨ꯫" ꯑꯁꯤ ꯍꯥꯏꯔꯝꯃꯒ ꯁꯥꯎꯅ ꯊꯣꯡꯒꯥꯜꯂꯣꯝꯗ ꯊꯣꯛꯈ꯭ꯔꯦ꯫ ꯃꯅꯦꯝꯒꯤ ꯃꯇꯧ ꯌꯦꯡꯒꯦ ꯍꯥꯏꯅ ꯊꯑꯣꯏꯅ ꯇꯧꯔꯤꯕꯅꯤ ꯇꯝꯐꯥꯒꯤꯗꯨ꯫ ꯉꯁꯥꯏꯗꯒꯤ ꯍꯧꯒꯠꯂꯕꯅꯤ, ꯑꯗꯨꯕꯨ ꯃꯅꯦꯝꯅ ꯀꯔꯤ ꯋꯥ ꯍꯥꯏꯔꯛꯏ ꯍꯥꯏꯅ ꯊꯑꯣꯏꯅ ꯌꯦꯡꯊꯣꯛꯄꯅꯤ꯫ ꯉꯥꯏꯍꯥꯛꯀꯤ ꯃꯇꯨꯡ ꯆꯥꯛ ꯂꯣꯏꯔꯗꯨꯅ ꯇꯝꯐꯥꯒ ꯁꯅꯥꯇꯣꯝꯕꯒꯗꯨ ꯆꯥꯛ ꯆꯥꯊꯣꯛꯂꯦ꯫ ꯃꯈꯣꯏ ꯑꯅꯤꯅ ꯆꯥꯛ ꯆꯥꯔꯤꯉꯩ ꯄꯤꯁꯛꯇꯨ ꯆꯪꯉꯛꯏ꯫ ꯄꯤꯁꯛꯅ ꯃꯥꯒꯤ ꯆꯥꯛ ꯁꯔꯨꯛ ꯊꯤꯔꯛꯄꯗ ꯂꯩꯔꯝꯗꯦ꯫ "ꯑꯩꯒꯤ ꯆꯥꯛ ꯊꯤꯗ꯭ꯔꯤꯕꯣ ꯍꯧꯖꯤꯛꯐꯥꯎ? ꯀꯔꯤꯅꯣ? ꯅꯣꯏꯅ ꯆꯥꯔꯒ ꯑꯩꯕꯨ ꯌꯦꯡꯉꯨ ꯍꯥꯏꯔꯤꯕ꯭ꯔꯣ? ꯇꯝꯐꯥ, ꯀꯔꯤꯅꯣ ꯅꯪꯅ ꯇꯧꯔꯤꯕꯁꯤꯕꯣ? ꯑꯩꯒꯤꯅꯦ ꯆꯥꯛꯇꯣ ꯕꯔꯣ ꯊꯤꯔꯛꯎ꯫ ꯆꯥꯛꯅꯒ ꯆꯥꯛ ꯂꯥꯝꯕꯅꯦ꯫" "ꯏꯃꯥ, ꯅꯃꯧꯗꯤ ꯆꯥꯛꯁꯦ ꯍꯥꯎꯅ ꯆꯥꯔꯤ, ꯈꯨꯠ ꯍꯥꯝꯗꯣꯛꯄꯁꯨ ꯅꯨꯡꯉꯥꯏꯇ꯭ꯔꯦ꯫ ꯑꯗꯨꯅ ꯏꯃꯥꯅ ꯈꯔ ꯑꯃꯨꯛ ꯊꯤꯕꯤꯔꯣ꯫" ꯃꯧꯒꯤ ꯋꯥꯉꯥꯡꯁꯤꯗ ꯁꯥꯎꯔꯕ ꯄꯤꯁꯛꯅ ꯃꯆꯥꯅꯨꯄꯥꯗ ꯑꯣꯏꯅ ꯑꯣꯟꯁꯤꯜꯂꯒ ꯋꯥ ꯍꯥꯏꯔꯛꯏ, "ꯏꯕꯨꯡꯉꯣ, ꯀꯔꯤꯅꯣ ꯅꯪꯅ ꯇꯨꯃꯤꯟꯅ ꯂꯩꯗꯨꯕꯣ? ꯅꯇꯨꯁꯤꯅ ꯏꯃꯥꯕꯨ ꯎꯁꯤꯠꯇꯅ ꯉꯥꯡꯂꯒ ꯅꯪꯅ ꯇꯨꯃꯤꯟꯅ ꯊꯥꯗꯨꯅ ꯂꯩꯔꯤꯕꯁꯤꯕꯨ ꯀꯔꯤꯒꯤꯅꯣ?" "ꯏꯃꯥ, ꯆꯥꯛꯇꯣ ꯁꯠ ꯊꯤꯔꯒ ꯑꯗꯨꯝ ꯆꯥꯕ ꯌꯥꯕꯅꯦ꯫ ꯑꯁꯥꯕ ꯑꯣꯏꯅ ꯆꯥꯅꯕ ꯍꯥꯏꯗꯅ ꯊꯤꯗꯕꯁꯨ ꯑꯣꯏꯔꯝꯅꯤ꯫ ꯏꯃꯥꯅ ꯂꯥꯟꯅ ꯂꯧꯔꯒ ꯏꯃꯨꯡ ꯃꯍꯤ ꯂꯥꯡꯅꯕ ꯍꯦꯛꯇ ꯍꯣꯠꯅꯩ꯫" ꯑꯁꯨꯝꯅ ꯅꯣꯡꯃ ꯅꯣꯡꯃꯒꯤ ꯇꯝꯐꯥꯅ ꯃꯅꯦꯝꯕꯨ ꯑꯣꯠꯂꯤ꯫ ꯃꯆꯥꯅꯨꯄꯥꯁꯨ ꯅꯨꯄꯤꯒꯤ ꯃꯤꯆꯪ ꯆꯪꯕꯗ ꯀꯔꯤꯁꯨ ꯍꯥꯏꯕ ꯉꯝꯂꯝꯗꯦ꯫ ꯄꯤꯁꯛꯇꯨ ꯅꯣꯡꯃꯗꯤ ꯇꯝꯐꯥꯒ ꯁꯅꯥꯇꯣꯝꯕꯒꯗꯨ ꯇꯝꯐꯥꯒꯤ ꯃꯌꯨꯝꯗ ꯆꯠꯅꯕ ꯊꯣꯛꯂꯛꯏ꯫ ꯄꯤꯁꯛꯇꯨ ꯃꯁꯥ ꯌꯥꯝꯅ ꯉꯝꯗꯅ ꯂꯩꯔꯝꯃꯤ꯫ "ꯍꯥꯏ, ꯅꯈꯣꯏ ꯑꯅꯤꯅ ꯀꯗꯥꯏꯗꯅꯣ ꯑꯃꯨꯛ?" "ꯏꯃꯥ, ꯇꯝꯐꯥꯒꯤ ꯃꯌꯨꯝꯗ ꯑꯃꯨꯛꯇ ꯆꯠꯂꯨꯒꯦꯅ ꯇꯧꯕꯅꯦ꯫" "ꯑꯩꯒꯤ ꯆꯥꯛꯅ ꯀꯝꯗꯧꯕ?" "ꯆꯥꯛꯇꯤ ꯏꯃꯥꯅ ꯑꯗꯨꯝ ꯊꯣꯡꯕꯤꯍꯧꯔꯣ, ꯑꯩꯈꯣꯏꯗꯤ ꯌꯨꯝꯗ ꯑꯗꯨꯝ ꯆꯥꯔꯛꯂꯒ ꯍꯜꯂꯛꯑꯅꯤ꯫" "ꯀꯔꯤꯅꯣꯅꯦ, ꯑꯩꯅ ꯏꯁꯥꯁꯨ ꯉꯝꯗꯅ ꯂꯩꯔꯒ ꯅꯈꯣꯏꯅ ꯆꯠꯊꯣꯛꯂꯤꯕꯁꯤꯕꯣ ꯍꯧꯅꯔꯤꯕ꯭ꯔꯣ?" "ꯊꯕꯛ ꯁꯨꯅꯤꯡꯗꯕꯒꯤ ꯅꯥꯁꯤꯟꯅꯕꯗꯨ ꯂꯣꯏꯅ ꯈꯪꯉꯤ ꯏꯃꯥ," ꯑꯁꯤ ꯍꯥꯏꯔꯝꯃꯒ ꯆꯠꯈ꯭ꯔꯦ꯫ ꯃꯃꯥꯡꯗ ꯃꯥꯅ ꯇꯧꯖꯔꯨꯕꯗꯨꯅ ꯉꯁꯤ ꯑꯁꯦꯡꯕ ꯅꯥꯔꯕ ꯀꯥꯟꯗꯗꯤ ꯇꯧꯁꯤꯟꯅꯕ ꯑꯣꯏꯅ ꯈꯟꯈ꯭ꯔꯦ꯫ ꯉꯁꯤꯗꯤ ꯄꯤꯁꯛꯇꯨ ꯅꯤꯡꯉꯝꯗꯕꯅ ꯄꯤꯛ ꯊꯜꯂꯦ꯫ ꯑꯁꯨꯝꯅ ꯃꯥꯅ ꯇꯧꯖꯔꯨꯕ ꯑꯁꯣꯏꯕꯗꯨꯅ ꯃꯆꯥ ꯃꯃꯧꯅ ꯊꯥꯖꯗꯕꯤ ꯋꯥꯅ ꯄꯨꯟꯁꯤ ꯂꯦꯟꯈꯤ꯫